ꯁꯦꯅꯥꯄꯇꯤ ꯖꯤꯂꯥꯗ ꯍꯧꯖꯤꯛ ꯑꯁꯤ ꯑꯏꯪ ꯑꯁꯥ ꯌꯥꯟꯁꯤꯟꯅꯕ ꯃꯇꯝ ꯑꯣꯏꯔꯛꯂꯦ꯫ ꯅꯤꯡꯊꯝꯊꯥ ꯅꯛꯁꯤꯜꯂꯛꯄꯒꯤ ꯈꯨꯗꯝ ꯑꯣꯏꯅ ꯑꯍꯤꯡ ꯑꯃꯁꯨꯡ ꯑꯌꯨꯛꯀꯤ ꯃꯇꯝ ꯐꯖꯅ ꯏꯪꯂꯦ꯫ ꯅꯨꯡꯊꯤꯜꯒꯤ ꯃꯇꯝꯗꯤ ꯑꯗꯨꯃꯛ ꯁꯥꯔꯤ꯫ ꯑꯏꯪ ꯑꯁꯥ ꯏꯌꯥꯟ ꯌꯥꯟꯅꯕ ꯑꯁꯤꯅ ꯍꯧꯖꯤꯛ ꯖꯤꯂꯥ ꯑꯁꯤꯗ ꯂꯣꯛ ꯊꯨꯡꯕ, ꯚꯥꯏꯔꯦꯜ ꯐꯤꯚꯔꯒꯨꯝꯕ ꯌꯥꯝꯅ ꯁꯟꯗꯣꯛꯄ ꯃꯇꯝ ꯑꯣꯏꯔꯤ꯫ ꯃꯄꯨꯝ ꯈꯨꯗꯤꯡꯃꯛꯅ ꯌꯥꯝꯅ ꯆꯦꯛꯁꯤꯟꯕ ꯑꯃꯁꯨꯡ ꯍꯦꯜꯊꯀꯤ ꯀꯥꯡꯕꯨꯅ ꯀꯟꯅ ꯌꯦꯡꯁꯤꯟꯕꯤꯕꯒꯤ ꯇꯉꯥꯏ ꯐꯗꯕ ꯃꯇꯝ ꯑꯣꯏꯔꯤ꯫ ꯁꯦꯅꯥꯄꯇꯤ ꯖꯤꯂꯥꯁꯨ ꯑꯋꯥ ꯅꯨꯡꯉꯥꯏ ꯊꯧꯗꯣꯛ ꯀꯌꯥ ꯖꯤꯂꯥ ꯑꯁꯤꯗꯁꯨ ꯑꯗꯨꯝ ꯂꯦꯞꯇꯅ ꯊꯣꯛꯂꯤ꯫ ꯄꯥꯏꯈꯠꯇꯕ ꯌꯥꯗꯕ ꯆꯥꯎꯈꯠ ꯊꯧꯔꯥꯡ ꯄꯥꯡꯊꯣꯛꯂꯤ꯫ ꯍꯟꯗꯛ ꯃꯇꯝ ꯈꯔꯁꯤꯗ ꯌꯥꯝꯅ ꯅꯨꯡꯉꯥꯏꯈꯤꯗꯕ ꯊꯧꯗꯣꯛ ꯑꯃꯗꯤ ꯇꯨꯡꯖꯣꯏꯔꯣꯝꯗ ꯃꯤ ꯃꯌꯥꯝ ꯑꯃ ꯐꯨꯗ ꯄꯣꯏꯖꯅꯤꯡ ꯇꯧꯗꯨꯅ ꯂꯥꯏꯀꯠꯅꯈꯤꯕ ꯑꯗꯨꯅꯤ꯫ ꯑꯗꯨꯕꯨ ꯑꯁꯣꯏ ꯑꯉꯥꯝꯗꯤ ꯊꯣꯛꯈꯤꯗ꯭ꯔꯦ꯫ ꯃꯍꯧꯁꯥꯒꯨꯝꯅ ꯁꯥꯟꯇꯤ ꯑꯣꯏꯕ ꯖꯤꯂꯥ ꯑꯃ ꯑꯣꯏꯔꯤꯕ ꯁꯦꯅꯥꯄꯇꯤ ꯖꯤꯂꯥꯗ ꯍꯧꯖꯤꯛꯇꯤ ꯃꯍꯩꯔꯣꯏꯁꯤꯡ ꯃꯍꯩ ꯃꯁꯤꯡ ꯇꯝꯕꯔꯣꯝꯗ ꯀꯟꯅ ꯄꯨꯛꯅꯤꯡ ꯆꯪꯁꯤꯟꯅꯔꯦ꯫ ꯁ꯭ꯀꯨꯜ, ꯀꯣꯂꯦꯖꯁꯤꯡ ꯃꯍꯧꯁꯥꯒꯨꯝ ꯍꯟꯗꯣꯛꯇꯨꯅ ꯂꯥꯏꯔꯤꯛ ꯅꯤꯡꯊꯤꯅ ꯇꯝꯕ ꯍꯧꯔꯦ꯫ ꯀꯣꯂꯦꯖꯁꯤꯡꯗꯁꯨ ꯑꯅꯧꯕ ꯑꯦꯀꯥꯗꯃꯤꯛ ꯁꯦꯁꯟꯒꯤ ꯃꯍꯩꯔꯣꯏꯁꯤꯡꯒꯤ ꯏꯟꯗꯛꯁꯟ ꯄꯥꯡꯊꯣꯛꯇꯨꯅ ꯅꯧꯅ ꯂꯥꯛꯄꯁꯤꯡꯒ ꯍꯥꯟꯅ ꯂꯩꯔꯝꯕꯁꯤꯡꯒ ꯁꯛꯈꯪ ꯃꯥꯏꯈꯪꯅꯕꯒꯤ ꯊꯧꯔꯝ ꯐ꯭ꯔꯦꯁꯔꯁ ꯃꯤꯠ ꯄꯥꯡꯊꯣꯛꯅꯔꯦ꯫ ꯃꯥꯎꯟꯠ ꯑꯦꯚꯔꯦꯁ ꯀꯣꯂꯦꯖ ꯁꯦꯅꯥꯄꯇꯤꯒꯤ 23ꯁꯨꯕ ꯐ꯭ꯔꯦꯁꯔꯁ ꯃꯤꯠ ꯍꯟꯗꯛꯇ ꯃꯅꯤꯄꯨꯔ ꯌꯨꯅꯤꯚꯔꯁꯤꯇꯤꯒꯤ ꯀꯣꯂꯦꯖ ꯗꯦꯕꯂꯞꯃꯦꯟꯠ ꯀꯥꯎꯟꯁꯤꯜꯒꯤ ꯗꯥꯏꯔꯦꯛꯇꯔꯅ ꯆꯤꯐ ꯒꯦꯁ ꯑꯣꯏꯗꯨꯅ ꯍꯔꯥꯎ ꯇꯌꯥꯝꯅ ꯄꯥꯡꯊꯣꯛꯈ꯭ꯔꯦ꯫ ꯊꯧꯔꯝꯗ CDCꯒꯤ ꯗꯥꯏꯔꯦꯛꯇꯔꯅ ꯃꯥꯎꯟꯠ ꯑꯦꯚꯔꯦꯁ ꯀꯣꯂꯦꯖ ꯑꯁꯤ ꯃꯅꯤꯄꯨꯔꯒꯤ ꯈ꯭ꯋꯥꯏꯗꯒꯤ ꯐꯕ ꯀꯣꯂꯦꯖꯁꯤꯡꯒꯤ ꯃꯅꯨꯡꯗ ꯑꯃꯅꯤ ꯍꯥꯏꯔꯗꯨꯅ ꯀꯣꯂꯦꯖ ꯑꯁꯤꯗ ꯍꯤꯁꯇ꯭ꯔꯤ, ꯄꯣꯂꯤꯇꯤꯀꯦꯜ ꯁꯥꯏꯟꯁ, ꯏꯪꯂꯤꯁ ꯑꯃꯁꯨꯡ ꯁꯣꯁꯤꯌꯣꯂꯣꯖꯤꯒꯤ MA course ꯍꯥꯡꯕꯒꯤ ꯑꯌꯥꯕ ꯄꯤꯔꯤꯕꯅꯤ ꯍꯥꯏꯅ ꯂꯥꯎꯊꯣꯛꯈꯤ꯫ ꯃꯍꯩ ꯃꯁꯤꯡ ꯇꯝꯕꯒ ꯂꯣꯏꯅꯅ ꯃꯤꯌꯥꯝꯕꯨ ꯅꯨꯄꯤꯁꯤꯡꯗ ꯁꯛꯇꯤ ꯄꯤꯕꯒꯤ ꯃꯔꯝꯗ ꯚꯥꯕ ꯇꯥꯍꯟꯕꯒꯤ ꯃꯇꯥꯡꯗ ꯃꯤꯌꯥꯝꯒꯤ ꯈꯣꯡꯆꯠ ꯑꯃ ꯁꯦꯅꯥꯄꯇꯤꯗ ꯆꯠꯈꯤ꯫ ꯈꯣꯡꯆꯠ ꯑꯗꯨ ꯐꯥꯗꯔ ꯑꯣꯐ ꯃꯣꯗꯔꯟ ꯏꯟꯗꯤꯌꯥ ꯍꯥꯏꯔꯒ ꯈꯪꯅꯕ ꯔꯥꯖꯥ ꯔꯥꯝ ꯃꯣꯍꯟ ꯔꯣꯏꯒꯤ 250ꯁꯨꯕ ꯃꯄꯣꯛ ꯀꯨꯝꯑꯣꯟꯒ ꯃꯔꯤ ꯂꯩꯅꯅ ꯄꯥꯡꯊꯣꯛꯄꯅꯤ꯫ ꯊꯧꯔꯝ ꯑꯗꯨ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ ꯗꯤꯁꯇ꯭ꯔꯤꯛ ꯂꯥꯏꯕ꯭ꯔꯦꯔꯤ ꯁꯦꯅꯥꯄꯇꯤꯅ ꯚꯥꯔꯠ ꯁꯔꯀꯥꯔꯒꯤ ꯀꯜꯆꯔ ꯃꯤꯅꯤꯁꯇ꯭ꯔꯤꯒꯤ ꯃꯈꯥꯗ ꯔꯥꯖꯥ ꯔꯥꯝ ꯃꯣꯍꯟ ꯔꯣꯏ ꯂꯥꯏꯕ꯭ꯔꯦꯔꯤ ꯐꯥꯎꯟꯗꯦꯁꯟꯒ ꯈꯨꯠꯁꯝꯅꯅ ꯁꯤꯟꯕꯅꯤ꯫ ꯖꯤꯂꯥꯁꯤꯗ ꯁꯦꯞꯇꯦꯝꯕꯔ ꯊꯥ ꯃꯅꯨꯡꯁꯤꯗ ꯑꯥꯔꯝ ꯐꯣꯔꯁꯦꯁ ꯑꯦꯛꯁ ꯁꯔꯚꯤꯁꯃꯦꯟ ꯑꯦꯁꯣꯁꯤꯌꯦꯁꯟꯅ ꯁꯤꯟꯗꯨꯅ ꯔꯤꯆꯤꯡ ꯑꯥꯎꯠ ꯑꯦꯟ ꯃꯤꯇꯤꯡ 33ꯁꯨꯕ ꯑꯁꯥꯝ ꯔꯥꯏꯐꯜꯁꯀꯤ ꯃꯔꯥꯝ ꯕꯇꯥꯂꯤꯌꯟꯗ ꯄꯥꯡꯊꯣꯛꯈꯤ꯫ ꯃꯁꯤꯒꯤ ꯋꯥꯈꯜꯂꯣꯟꯗꯤ Meeting of Minds and Strength, Strength in Unity for Peace, Prosperity and Progress of the Ex-Servicemen of Manipur ꯍꯥꯏꯕꯁꯤꯅꯤ꯫ ꯃꯗꯨꯗ Armed Forces Ex-Servicemen Association ꯃꯅꯤꯄꯨꯔꯒꯤ ꯑꯦꯛꯖꯤꯀ꯭ꯌꯨꯇꯤꯚ ꯀꯃꯤꯇꯤ ꯑꯃꯁꯨꯡ ꯁꯦꯅꯥꯄꯇꯤ ꯖꯤꯂꯥꯒꯤ ꯃꯥꯎ, ꯃꯔꯥꯝ, ꯄꯣꯃꯩꯅ ꯆꯤꯡꯕ ꯇ꯭ꯔꯥꯏꯕꯁꯤꯡꯗꯒꯤ ꯑꯦꯛꯁ ꯁꯔꯚꯤꯁꯃꯦꯟ ꯑꯃꯁꯨꯡ ꯁꯤꯐꯥꯏꯁꯤꯡꯒꯤ ꯂꯨꯈ꯭ꯔꯥꯕꯤ 200 ꯍꯦꯟꯕꯅ ꯁꯔꯨꯛ ꯌꯥꯈꯤ꯫ ꯁꯦꯅꯥꯄꯇꯤ ꯖꯤꯂꯥꯗꯁꯨ ꯃꯆꯤ ꯑꯣꯏꯕ ꯑꯐꯕ ꯆꯤꯟꯖꯥꯛ ꯆꯥꯕꯒꯤ ꯃꯔꯨ ꯑꯣꯏꯕ ꯃꯤꯌꯥꯝꯗ ꯅꯤꯡꯊꯤꯅ ꯈꯪꯍꯟꯅꯕ ꯃꯉꯥꯔꯛ ꯁꯨꯕ ꯔꯥꯁꯇ꯭ꯔꯤꯌꯥ ꯄꯣꯁꯟ ꯃꯥꯍ ꯃꯄꯨꯡ ꯐꯥꯅ ꯄꯥꯡꯊꯣꯛꯈ꯭ꯔꯦ꯫ National Ayush Mission, State Ayush Societyꯒꯤ ꯃꯈꯥꯗ ꯗꯤꯁꯇ꯭ꯔꯤꯛ ꯍꯣꯁꯄꯤꯇꯥꯜ ꯁꯦꯅꯥꯄꯇꯤꯒꯤ ꯑꯌꯨꯁ ꯋꯤꯡꯅ ꯁꯤꯟꯗꯨꯅ ꯊꯧꯔꯝ ꯑꯗꯨ ꯗꯤꯁꯇ꯭ꯔꯤꯛ ꯍꯣꯁꯄꯤꯇꯥꯜ ꯁꯦꯅꯥꯄꯇꯤꯗ ꯄꯥꯡꯊꯣꯛꯈꯤ꯫ Yoga at Home, Yoga with Family ꯍꯥꯏꯕ ꯊꯤꯝꯒꯤ ꯃꯈꯥꯗ ꯌꯣꯒꯥꯒꯤ ꯃꯇꯦꯡꯅ ꯍꯛꯆꯥꯡ ꯐꯅ ꯑꯃꯁꯨꯡ ꯁꯦꯡꯅ ꯂꯩꯕ ꯍꯥꯏꯕ ꯀꯦꯝꯄꯦꯟꯒꯤ ꯁꯔꯨꯛ ꯑꯃ ꯑꯣꯏꯅ ꯊꯧꯔꯝ ꯑꯗꯨ ꯁꯤꯟꯕꯅꯤ꯫ ꯈꯣꯝ ꯏꯟꯕꯤ ꯃꯃꯥ ꯑꯃꯁꯨꯡ ꯃꯤꯔꯣꯟꯕꯤ ꯅꯨꯄꯤꯁꯤꯡꯒꯤ ꯌꯣꯒꯥ ꯁꯦꯁꯟ ꯑꯃꯁꯨ ꯄꯥꯡꯊꯣꯛꯈꯤ ꯑꯃꯗꯤ ꯃꯃꯥ ꯑꯣꯏꯕꯁꯤꯡꯗ ꯅ꯭ꯌꯨꯇ꯭ꯔꯤꯁꯅꯦꯜ ꯐꯨꯗ ꯁꯄ꯭ꯂꯤꯃꯦꯟꯠ ꯑꯃꯁꯨꯡ ꯍꯤꯗꯥꯛ ꯌꯦꯟꯊꯣꯛꯈꯤ꯫ ꯂꯨ ꯅꯥꯟꯕ ꯄꯥꯝꯖꯕ ꯁꯦꯅꯥꯄꯇꯤꯒꯤ ꯃꯤꯌꯥꯝꯅ Let's Do It India ꯍꯥꯏꯕ ꯊꯤꯝꯗ ꯋꯥꯔꯜꯗ ꯀ꯭ꯂꯤꯟ ꯑꯞ ꯗꯦ ꯄꯥꯡꯊꯣꯛꯈꯤ꯫ ꯃꯥꯂꯦꯝꯒꯤ ꯂꯩꯕꯥꯛ 191ꯗ ꯄꯥꯡꯊꯣꯛꯅꯔꯤꯕ ꯋꯥꯔꯜꯗ ꯀ꯭ꯂꯤꯟ ꯑꯞ ꯗꯦ ꯑꯁꯤꯒꯤ ꯄꯥꯟꯗꯝꯗꯤ ꯄ꯭ꯂꯥꯁꯇꯤꯛ ꯐ꯭ꯔꯤ ꯑꯣꯏꯍꯟꯕ ꯑꯃꯁꯨꯡ ꯁꯣꯂꯤꯗ ꯋꯦꯁꯠꯁꯤꯡ ꯅꯤꯡꯊꯤꯅ ꯃꯦꯅꯦꯖ ꯇꯧꯕ ꯍꯥꯏꯕꯁꯤꯅꯤ꯫ ꯁꯥꯟꯅ ꯈꯣꯠꯅꯕ ꯄꯥꯝꯖꯕ ꯖꯤꯂꯥ ꯑꯃ ꯑꯣꯏꯕꯅ ꯃꯇꯝ ꯃꯇꯝꯒꯤ ꯑꯣꯏꯅ ꯁꯤꯟꯕ ꯁꯥꯟꯅꯕꯒꯤ ꯊꯧꯔꯝꯁꯤꯡꯗ ꯖꯤꯂꯥ ꯑꯁꯤꯒꯤ ꯁꯥꯟꯅꯔꯣꯏꯁꯤꯡ ꯁꯔꯨꯛ ꯌꯥꯗꯕ ꯂꯩꯇꯦ꯫ ꯁꯦꯅꯥꯄꯇꯤ ꯗꯤꯁꯇ꯭ꯔꯤꯛ ꯔꯦꯁꯂꯤꯡ ꯑꯦꯁꯣꯁꯤꯌꯦꯁꯟꯅ State Level Indigenous Wrestling Competition 2022 ꯄꯥꯡꯊꯣꯛꯅꯕ ꯂꯥꯎꯊꯣꯛꯈ꯭ꯔꯦ꯫ ꯃꯁꯤꯒꯤ ꯃꯇꯥꯡꯗ ꯁꯦꯅꯥꯄꯇꯤ District Wrestling Association, Senapati District Olympic Association Manipur ꯑꯃꯁꯨꯡ ꯁꯦꯅꯥꯄꯇꯤ ꯖꯤꯂꯥꯒꯤ ꯇ꯭ꯔꯥꯏꯕ ꯃꯉꯥꯒꯤ ꯃꯤꯍꯨꯠ ꯌꯥꯎꯕ ꯑꯄꯨꯟꯕ ꯀꯥꯡꯕꯨ ꯑꯃꯅ ꯆꯤꯐ ꯃꯤꯅꯤꯁꯇꯔꯒ ꯎꯅꯗꯨꯅ ꯍꯤꯔꯝ ꯑꯁꯤꯒꯤ ꯃꯇꯥꯡꯗ ꯋꯥꯔꯤ ꯁꯥꯟꯅꯈ꯭ꯔꯦ꯫ Cultivation, Processing, Value Addition and Marketing of Medicinal and Aromatic Plants of North East India, CSIR Mission Aromaꯒꯤ ꯃꯈꯥꯗ ꯋꯥꯔꯛꯁꯣꯞ ꯀꯝ ꯇ꯭ꯔꯦꯅꯤꯡ ꯑꯃ ꯉꯔꯥꯡ ꯁꯦꯅꯥꯄꯇꯤꯒꯤ DRDA conference ꯍꯣꯜꯗ ꯄꯥꯡꯊꯣꯛꯈ꯭ꯔꯦ꯫ ꯑꯣꯟꯇꯔꯄ꯭ꯔꯤꯅꯔꯁ 100 ꯔꯣꯝꯅ ꯁꯔꯨꯛ ꯌꯥꯈꯤꯕ ꯊꯧꯔꯝ ꯑꯗꯨ CSIR North East Institute of Science and Technology, Jorhat, ꯑꯁꯥꯝꯅ ꯁꯦꯅꯥꯄꯇꯤ ꯑꯣꯟꯇꯔꯄ꯭ꯔꯤꯅꯔꯁ ꯑꯦꯁꯣꯁꯤꯌꯦꯁꯟꯒ ꯄꯨꯟꯅ ꯁꯤꯟꯕꯅꯤ꯫ ꯇꯨꯡꯗ ꯑꯦꯔꯣꯃꯦꯇꯤꯛ ꯄ꯭ꯂꯥꯟꯠꯁꯤꯡꯒꯤ ꯃꯔꯨ ꯑꯃꯁꯨꯡ ꯆꯥꯔꯥ ꯌꯦꯟꯊꯣꯛꯈꯤ꯫ ꯃꯁꯤꯅ ꯖꯤꯂꯥ ꯑꯁꯤꯒꯤ ꯑꯣꯟꯇꯔꯄ꯭ꯔꯤꯅꯔꯁꯤꯡꯗ ꯆꯥꯎꯅ ꯄꯨꯛꯅꯤꯡ ꯊꯧꯒꯠꯂꯒꯅꯤ ꯑꯃꯁꯨꯡ ꯃꯁꯤꯗ ꯁꯤꯟꯐꯝ ꯈꯪꯅ ꯊꯕꯛ ꯇꯧꯔꯕꯗꯤ ꯖꯤꯂꯥ ꯑꯁꯤꯒꯤ ꯏꯀꯣꯅꯣꯃꯤꯗ ꯆꯥꯎꯅ ꯃꯇꯦꯡ ꯑꯣꯏꯔꯒꯅꯤ꯫ ꯍꯧꯖꯤꯛ ꯑꯏꯪꯕ ꯃꯇꯝ ꯂꯥꯛꯀꯗꯧꯔꯦ꯫ ꯑꯏꯪ ꯑꯁꯥ ꯑꯣꯟꯅꯕ ꯃꯇꯝ ꯍꯥꯏꯕꯗꯨ ꯑꯣꯏꯕꯅ ꯃꯤꯌꯥꯝꯅ ꯅꯥ ꯌꯦꯛꯇꯅꯕ ꯑꯀꯟꯕ ꯆꯦꯛꯁꯤꯟ ꯊꯧꯔꯥꯡ ꯂꯧꯈꯠꯄ ꯃꯇꯝ ꯑꯣꯏꯔꯦ꯫ ꯑꯃꯔꯣꯝꯗ ꯀꯣꯚꯤꯗ-19 ꯂꯥꯏꯆꯠ ꯄꯨꯡꯐꯥ ꯐꯥꯕ ꯅꯠꯇ꯭ꯔꯤꯕꯅ ꯑꯃꯨꯛꯀ ꯍꯦꯟꯅ ꯆꯦꯛꯁꯤꯟꯕꯁꯨ ꯇꯥꯕꯅꯤ꯫ ꯃꯥꯏꯀꯩ ꯑꯁꯣꯝꯗ ꯗꯤꯁꯇ꯭ꯔꯤꯛ ꯍꯦꯜꯊ ꯑꯣꯊꯣꯔꯤꯇꯤ ꯑꯃꯁꯨꯡ ꯃꯤꯌꯥꯝꯅ ꯑꯈꯟꯅꯕ ꯆꯦꯛꯁꯤꯟ ꯊꯧꯔꯥꯡ ꯂꯧꯈꯠꯄꯅ ꯄꯨꯝꯅꯃꯛꯀꯤ ꯑꯐꯕ ꯑꯣꯏꯒꯅꯤ꯫